ꯉꯁꯤꯁꯤ ꯕꯣꯟ ꯇꯔꯥꯄꯨꯔꯗꯒꯤ ꯕꯔꯥꯛ ꯃ꯭ꯌꯨꯖꯤꯌꯝ ꯑꯦꯟ ꯂꯥꯏꯕ꯭ꯔꯦꯔꯤꯗꯒꯤ ꯊꯣꯛꯆꯔꯛꯄꯅꯤ꯫ ꯁ꯭ꯋꯥꯏꯒꯤ ꯂꯈꯤꯄꯨꯔ ꯑꯦꯔꯤꯌꯥ, ꯁ꯭ꯋꯥꯏꯒꯤ ꯑꯅꯛꯄ ꯐꯨꯂꯦꯔꯇꯣꯜ ꯈ꯭ꯋꯥꯏꯒꯤ ꯃꯐꯝꯗ ꯊꯝꯖꯈ꯭ꯔꯦ꯫ ꯑꯗꯣ ꯀꯣꯟꯖꯦꯡ ꯂꯩꯀꯥꯏ, ꯕꯣꯔꯕꯤꯜ, ꯆꯄ꯭ꯔꯧ ꯀꯥꯏꯅ ꯂꯩꯔꯤꯕ ꯈꯨꯡꯒꯪ ꯃꯆꯥ ꯃꯆꯥꯁꯤꯡꯁꯤ ꯂꯣꯏꯁꯤꯟꯒꯦꯅ ꯑꯩ ꯉꯁꯤꯁꯤ ꯂꯥꯛꯆꯕꯅꯤ꯫ ꯑꯗꯣ ꯉꯁꯤꯁꯦ ꯑꯩꯒꯤ ꯂꯥꯏꯕꯛ ꯐꯕ ꯍꯥꯏꯒꯗ꯭ꯔꯥ, ꯃꯅꯤꯄꯨꯔꯤ ꯁꯥꯍꯤꯇ꯭ꯌ ꯄꯔꯤꯁꯠ, ꯑꯁꯥꯝ ꯃꯅꯤꯄꯨꯔꯤ ꯁꯥꯍꯤꯇ꯭ꯌ ꯄꯔꯤꯁꯠꯀꯤ CEC ꯃꯣꯏ ꯁꯦꯟꯇ꯭ꯔꯦꯜ ꯑꯦꯛꯖꯤꯀ꯭ꯌꯨꯇꯤꯚ ꯀꯃꯤꯇꯤꯒꯤ ꯃꯤꯇꯤꯡ ꯇꯧꯒꯅꯤ ꯍꯥꯏꯗꯅ ꯃꯐꯝꯁꯤꯗ ꯂꯩꯔꯝꯕꯗꯒꯤ ꯃꯔꯨꯞ ꯃꯄꯥꯡ ꯑꯣꯖꯥꯁꯤꯡ ꯉꯥꯛꯇꯅꯤꯅ ꯃꯈꯣꯏ ꯍꯥꯏꯐꯦꯠꯇꯪ ꯑꯩ ꯎꯠꯆꯔꯝꯃꯦ ꯍꯥꯏꯔꯒ ꯑꯩ ꯀꯣꯟꯖꯦꯡ ꯂꯩꯀꯥꯏꯗ ꯊꯣꯛꯆꯒꯦ꯫ ꯑꯗꯨꯒ ꯀꯣꯟꯖꯦꯡ ꯂꯩꯀꯥꯏ ꯍꯥꯏꯕꯁꯤ ꯐꯨꯂꯦꯔꯇꯣꯜ ꯑꯩꯈꯣꯏꯒꯤ ꯗꯤꯜꯂꯤꯗꯒꯤ ꯑꯁꯥꯝꯗ ꯂꯥꯛꯑꯦꯔꯒ ꯑꯣꯖꯥ, ꯑꯩꯈꯣꯏꯒꯤ ꯄ꯭ꯔꯣꯐꯦꯁꯔ ꯄꯤ ꯔꯥꯁꯕꯤꯍꯥꯔꯤ꯫ ꯔꯥꯁꯕꯤꯍꯥꯔꯤ, ꯄꯣꯠꯁꯪꯕꯝ ꯔꯥꯁꯕꯤꯍꯥꯔꯤ ꯅꯦꯍꯔꯨ ꯀꯣꯂꯦꯖꯗ ꯏꯀꯣꯅꯣꯃꯤꯛꯁꯀꯤ ꯑꯣꯖꯥ ꯑꯣꯏꯕꯤꯔꯝꯕꯅꯤ꯫ ꯑꯣꯖꯥ ꯒ꯭ꯌꯥꯅꯦꯟ, ꯀꯨꯏꯔꯦ, ꯒ꯭ꯌꯥꯅꯦꯟꯗ꯭ꯔꯣꯁꯦ꯫ ꯑꯩꯒꯤ ꯇꯥꯃꯣꯅꯤ, ꯌꯥꯝ ꯅꯨꯡꯁꯤꯕ ꯇꯥꯃꯣ꯫ ꯑꯗꯣ ꯁꯤꯗꯒꯤ ꯉꯁꯤꯒꯤꯁꯤ ꯀꯔꯤ, Manipuri Art and Cultural Centre ꯃꯤꯇꯤꯡꯒꯤ ꯌꯥꯝ ꯀꯟꯅ ꯂꯝ ꯂꯝꯗꯒꯤ ꯂꯥꯛꯄ ꯉꯁꯥꯏ ꯑꯣꯖꯥ ꯌꯧꯕꯤꯗꯤ ꯌꯥꯎꯕ꯭ꯔꯣ? ꯍꯥ? ꯂꯥꯛꯄ꯭ꯔꯣ? ꯀꯅꯥ ꯀꯅꯥ ꯂꯥꯛꯀꯦ? ꯑꯣꯖꯥꯒꯤꯒꯁꯨ ꯂꯥꯛꯑꯦ꯫ ꯑꯩ ꯕꯣꯟ ꯇꯔꯥꯄꯨꯔꯗꯩ ꯂꯥꯛꯏꯃꯤ꯫ ꯑꯩꯗꯤ ꯂꯩꯈꯤꯅꯤ ꯀꯩꯅꯣ, ꯂꯩꯈꯤꯅꯦꯕ꯫ ꯑꯣꯖꯥꯒꯤꯗꯒꯤ ꯏꯅꯥꯎ ꯕꯤꯅꯣꯗ, ꯅꯪ ꯅꯊꯟꯗꯔꯣ? ꯑꯣ, ꯑꯣ꯫ ꯁꯤꯅꯤ ꯁꯨꯃꯥꯏꯅ ꯇꯧꯗꯅ ꯃꯣꯏꯒꯤ ꯁꯥꯍꯤꯇ꯭ꯌ ꯄꯔꯤꯁꯠꯀꯤ CECꯒꯤꯁꯤ ꯃꯥꯅ ꯍꯣꯜ ꯑꯁꯥꯝꯗꯒꯤ ꯃꯤꯍꯨꯠꯁꯤꯡ ꯂꯥꯛꯑꯒ, ꯑꯇꯩ ꯗꯤꯁꯇ꯭ꯔꯤꯛꯁꯤꯡꯗꯤ? ꯒꯣꯂꯥꯘꯥꯠ ꯗꯤꯁꯇ꯭ꯔꯤꯛ ꯌꯥꯎꯔꯤ꯫ ꯌꯥꯎꯔꯤ, ꯀꯅꯥ ꯌꯥꯎꯔꯤꯒꯦ? ꯗꯤꯁꯇ꯭ꯔꯤꯛ ꯄ꯭ꯔꯁꯤꯗꯦꯟꯠ ꯃꯅꯤꯀꯨꯃꯥꯔ ꯊꯣꯛꯆꯣꯝ ꯃꯅꯤ꯫ ꯀꯥꯏ ꯂꯩꯒꯦ? ꯃꯅꯤꯀꯨꯃꯥꯔ ꯁꯨꯝ ꯂꯩ꯫ ꯃꯅꯤꯀꯨꯃꯥꯔ꯫ ꯑꯩꯈꯣꯏ ꯃꯅꯤꯀꯨꯃꯥꯔꯁꯦ ꯑꯩꯅ ꯃꯃꯥꯡꯗ ꯁꯛꯇꯥꯛꯆꯈ꯭ꯔꯕ ꯑꯩꯈꯣꯏ ꯂꯣꯈꯤꯅꯒꯔꯒꯤꯅꯤ꯫ ꯑꯅꯧꯕꯅꯤ, ꯑꯩ ꯉꯁꯤ ꯑꯍꯥꯟꯕ ꯆꯪꯖꯔꯛꯄꯅꯤ꯫ Manipuri Art and Cultural Centre, ꯀꯣꯟꯖꯦꯡ ꯂꯩꯀꯥꯏ, PO ꯐꯨꯂꯦꯔꯇꯣꯜ, ꯀꯁꯥꯔ, ꯑꯁꯥꯝ, 788106 ꯍꯥꯏꯗꯅ ꯂꯩꯔꯦ꯫ ꯌꯥꯝ ꯑꯆꯧꯕ, ꯑꯗꯣ ꯅꯨꯃꯤꯠꯁꯤ ꯑꯩꯈꯣꯏꯒꯤ ꯆꯞ ꯆꯥꯅ ꯑꯣꯄꯣꯖꯤꯠꯇ ꯊꯣꯛꯑꯦ꯫ ꯑꯗꯨꯅ ꯕꯤꯜꯗꯤꯡꯁꯤ ꯑꯄꯨꯟꯅ ꯎꯠꯆꯕ ꯉꯝꯗ꯭ꯔꯦ꯫ ꯌꯥꯝ ꯐꯖꯕ꯫ ꯑꯗꯣ ꯁꯤꯒꯤꯁꯤ ꯍꯥꯟꯅ ꯀꯣꯟꯖꯦꯡ ꯂꯩꯀꯥꯏꯗꯒꯤ ꯑꯩꯈꯣꯏꯒꯤ ꯁꯤꯗꯩꯁꯤꯗ ꯃꯅꯤꯄꯨꯔꯤ ꯒꯦꯁ ꯍꯥꯎꯁ ꯍꯥꯏꯁꯤꯅ ꯑꯍꯜ ꯂꯃꯟꯁꯤꯡꯅ ꯃꯌꯥꯝꯗꯒꯤ ꯄꯩꯁꯥ ꯂꯨꯄꯥ ꯑꯃꯃꯝ ꯑꯅꯤ ꯑꯅꯤ ꯈꯥꯏꯔꯒ ꯁꯥꯕ ꯒꯦꯁ ꯍꯥꯎꯁꯇꯨꯗꯒꯤ ꯁꯤꯗ ꯆꯨꯝꯗ꯭ꯔꯤꯡ ꯆꯪꯉꯛꯄꯅꯤ꯫ ꯂꯨꯄꯥ ꯑꯃꯃꯝ ꯑꯅꯤ ꯑꯅꯤ ꯈꯥꯏꯔꯒ ꯁꯥꯕ ꯒꯦꯁ ꯍꯥꯎꯁꯇꯨꯗꯒꯤ ꯁꯤꯗ ꯆꯨꯝꯗ꯭ꯔꯤꯡ ꯆꯪꯉꯛꯄꯅꯤ꯫ ꯒꯦꯁ ꯍꯥꯎꯁꯇꯨꯁꯨ ꯎꯠꯆꯒꯦ꯫ ꯑꯩꯈꯣꯏ ꯏꯅꯥꯎꯁꯤꯡ, ꯑꯣꯖꯥꯁꯤꯡ ꯀꯔꯥꯏ ꯀꯔꯥꯏꯋꯥꯏꯒꯤ? ꯑꯣꯖꯥꯁꯦ ꯑꯩ ꯇꯁꯦꯡꯕꯗꯤ ꯁꯤꯗ ꯉꯁꯤ ꯑꯍꯥꯟꯕ ꯀꯣꯟꯖꯦꯜ ꯂꯩꯀꯥꯏꯒꯤ ꯃꯅꯤꯄꯨꯔꯤ ꯑꯥꯔꯠ ꯑꯦꯟ ꯀꯜꯆꯔ ꯁꯦꯟꯇꯔꯁꯦ ꯁꯦ ꯂꯥꯛꯆꯕꯅꯤ꯫ ꯉꯁꯤ ꯑꯩꯈꯣꯏꯒꯤ ꯁꯥꯍꯤꯇ꯭ꯌ ꯄꯔꯤꯁꯠꯅ ꯖꯣꯏꯟꯠ ꯃꯤꯇꯤꯡ ꯑꯃꯈꯛ ꯑꯇꯣꯞꯄ ꯁꯪꯁꯊꯥ ꯈꯔꯒ ꯄꯨꯜꯂꯒ ꯁꯤꯒꯤ ꯀꯜꯆꯔꯦꯜ ꯁꯦꯟꯇꯔꯁꯤꯗ ꯁꯦꯟꯇꯔꯁꯤꯗ ꯑꯍꯥꯟꯕ ꯂꯥꯛꯆꯕ꯫ ꯑꯗꯨꯗ ꯑꯣꯔꯒꯅꯥꯏꯖ ꯇꯧꯕꯅ ꯁꯤꯒꯤ ꯁꯦꯟꯇꯔꯁꯤꯗ ꯑꯩꯈꯣꯏ ꯃꯅꯤꯄꯨꯔꯤ ꯁꯥꯍꯤꯇ꯭ꯌ ꯄꯔꯤꯁꯠꯅ ꯑꯩꯈꯣꯏꯒꯤ ꯑꯇꯣꯞ ꯑꯇꯣꯞꯄ ꯑꯣꯔꯒꯅꯥꯏꯖꯦꯁꯟ ꯈꯔ ꯈꯨꯠꯁꯝꯅꯔꯒ ꯉꯁꯤ ꯃꯤꯐꯝ ꯑꯃ ꯐꯝꯒꯅꯤ ꯍꯥꯏꯗꯅ ꯑꯗꯨꯒꯤ ꯌꯥꯎꯕ ꯂꯥꯛꯆꯕꯅꯤ꯫ ꯑꯗꯣ ꯃꯤꯇꯤꯡꯁꯦ ꯍꯧꯗ꯭ꯔꯤ, ꯍꯧꯗꯧꯔꯦ꯫ ꯃꯌꯥꯝ ꯄꯨꯝꯅꯃꯛ ꯑꯌꯥꯝꯕ ꯊꯨꯡꯅꯔꯦ꯫ ꯑꯣ, ꯉꯁꯤꯒꯤ ꯃꯤꯇꯤꯡꯁꯦ ꯑꯗꯨꯗꯤ ꯁꯤ ꯈꯛꯀꯤ ꯅꯠꯇꯦꯅꯦ꯫ ꯑꯣꯖꯥꯒꯤ ꯃꯤꯡꯗꯤ ꯀꯔꯤ ꯀꯧꯕ? ꯑꯩ ꯑꯈꯣꯝ ꯆꯥꯟꯃꯅꯤ꯫ ꯆꯥꯟꯃꯅꯤ, ꯑꯣ, ꯁꯣꯅꯥꯏ ꯀꯔꯥꯏꯒꯤ? ꯑꯩ ꯁꯣꯅꯥꯏ ꯒꯣꯔꯒꯣꯏꯅꯤ, ꯄꯣꯛꯄ ꯁꯣꯅꯥꯏ ꯒꯣꯔꯒꯣꯏꯅꯤ, ꯂꯩꯕꯗꯤ ꯁꯤꯜꯆꯔꯗ ꯂꯩ꯫ ꯑꯣ, ꯁꯤꯜꯆꯔꯗ꯫ ꯑꯣ, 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 ꯑꯣ꯫ ꯑꯣꯖꯥꯗꯤ, ꯑꯣꯖꯥꯅ ꯀꯥꯏꯒꯤ? ꯑꯩꯁꯦ ꯁꯤꯡꯒꯦꯔꯤꯕꯣꯟꯒꯤꯅꯤ꯫ ꯊꯥꯡꯒꯠꯄꯤꯔꯁꯨ ꯌꯥꯏ꯫ ꯁꯤꯡꯒꯦꯔꯤꯕꯣꯟꯒꯤꯅꯤ꯫ ꯑꯣ, ꯁꯤꯡꯒꯦꯔꯤꯕꯣꯟ꯫ ꯂꯩꯕꯗꯤ ꯑꯩ ꯍꯧꯖꯤꯛ ꯍꯧꯖꯤꯛ ꯁꯤꯜꯆꯔ ꯂꯩꯖꯔꯤ꯫ ꯑꯣ, ꯑꯣ꯫ ꯁꯤꯜꯆꯔ ꯌꯨꯝ ꯀꯩ ꯂꯤꯡꯗꯅ ꯂꯩꯖꯔꯤ꯫ ꯑꯣ, ꯑꯣ, ꯀꯔꯤ ꯊꯕꯛ ꯏꯪꯈꯥꯡ? ꯑꯩꯁꯦ ꯍꯥꯟꯅ ꯀꯩꯅꯣ, ꯑꯩꯈꯣꯏ ꯍꯦꯟꯂꯨꯝ ꯇꯦꯛꯁꯇꯥꯏꯜ ꯗꯤꯄꯥꯔꯠꯃꯦꯟꯠꯀꯤ ꯑꯦꯁꯤꯁꯇꯦꯟꯠ ꯗꯥꯏꯔꯦꯛꯇꯔ ꯑꯣꯏꯖꯔꯝꯃꯤ꯫ ꯑꯣ, ꯑꯣ, ꯑꯣꯖꯥ, ꯑꯣꯖꯥ꯫ ꯖꯁ ꯔꯤꯁꯦꯟꯠꯂꯤ ꯑꯩ ꯔꯤꯇꯥꯌꯔ ꯑꯣꯏꯖꯕꯅꯤ꯫ ꯑꯣꯖꯥ ꯃꯤꯡ? ꯃꯤꯡꯁꯦ ꯑꯩ ꯂꯥꯏꯂꯥꯛꯄꯝ ꯍꯔꯤꯂꯥꯜ ꯍꯥꯏꯅ꯫ ꯍꯔꯤꯂꯥꯜ꯫ ꯑꯣ, ꯁꯤꯡꯒꯦꯕꯣꯟ꯫ ꯁꯤꯡꯒꯦꯕꯣꯟ ꯀꯩꯊꯦꯜ ꯂꯩꯀꯥꯏ ꯍꯥꯏꯇꯥꯔꯦ꯫ ꯑꯣ, ꯑꯣ, ꯍꯣꯏ, ꯍꯣꯏ꯫ ꯑꯣꯖꯥ ꯅꯨꯡꯉꯥꯏꯖꯔꯦ꯫ ꯃꯌꯥꯝꯁꯤ ꯌꯥꯝ ꯄꯨꯟꯅ ꯑꯩꯈꯣꯏ ꯏꯅꯥꯎꯅ ꯀꯗꯥꯏ? ꯑꯩꯅ ꯌꯥꯅꯤ, ꯑꯗꯨꯝ ꯍꯥꯏꯕꯤꯌꯨ꯫ ꯅꯣꯡꯊꯣꯝꯕꯝ ꯕꯤꯁ꯭ꯋꯖꯤꯠ ꯀꯧꯏ꯫ ꯑꯩ ꯖꯥꯔꯤꯕꯣꯟ ꯂꯂꯥꯒꯤꯅꯤ꯫ ꯂꯂꯥꯒꯤꯔꯣ? ꯑꯣ, ꯊꯕꯛ ꯏꯪꯈꯥꯡꯗꯤ ꯀꯩ ꯇꯧꯕꯤ? ꯊꯕꯛ ꯑꯩ ꯑꯣꯖꯥ ꯑꯣꯏꯔꯝꯃꯤ꯫ ꯑꯩ ꯍꯟꯗꯛ ꯆꯠꯈꯤꯕ ꯃꯥꯔꯆꯇ ꯑꯩ ꯔꯤꯇꯥꯌꯔ ꯔꯤꯇꯥꯌꯔ ꯇꯧꯔꯦꯕ꯫ ꯑꯣ, ꯑꯣ, ꯑꯣ꯫ ꯂꯂꯥꯒꯤ, ꯂꯂꯥ ꯕꯖꯥꯔꯃꯛꯀꯤꯔꯥ? ꯂꯂꯥ ꯕꯖꯥꯔ BT ꯔꯣꯗꯀꯤꯅꯤ꯫ BT ꯔꯣꯗꯀꯤ꯫ ꯑꯣ, ꯑꯩ ꯂꯥꯛꯆꯔꯝꯃꯦ꯫ ꯃꯌꯥꯝ ꯅꯣꯅꯤꯁꯨ ꯂꯥꯛꯏ꯫ ꯄꯨꯈ꯭ꯔꯝꯕꯝ ꯅꯣꯅꯤ, ꯂꯋꯥꯔꯀꯤ ꯅꯠꯇ꯭ꯔꯣ? ꯂꯋꯥꯔꯀꯤ, ꯂꯋꯥꯔꯀꯤ꯫ ꯂꯋꯥꯔꯀꯤꯅꯦꯕ꯫ ꯑꯗꯨ ꯃꯥ ꯑꯏꯕꯅꯤ꯫ ꯁꯤꯗꯩꯗꯤ ꯀꯤꯂꯣꯃꯤꯇꯔ? ꯀꯤꯂꯣꯃꯤꯇꯔꯁꯦ 75, 80꯫ 75, 80꯫ ꯁꯤ ꯃꯤꯇꯤꯡꯁꯦ ꯁꯤꯒꯤꯔꯣ ꯀꯩꯅꯣ? ꯑꯁꯤ ꯁꯤ ꯃꯤꯇꯤꯡ ꯑꯗꯨ ꯉꯁꯤ ꯁꯤ ꯌꯥꯎꯔꯦ꯫ ꯑꯗꯨꯒꯩꯗꯤ ꯑꯇꯩꯁꯨ COC ꯃꯤ ꯈꯔꯁꯨ ꯌꯥꯎꯔꯤ꯫ ꯑꯣ꯫ ꯃꯌꯥꯝ ꯇꯥꯟꯅꯕꯒꯤ ꯋꯥꯅꯤ꯫ ꯑꯣ, ꯑꯣ꯫ Manipuri Art and Cultural Centre ꯍꯥꯏꯕ ꯕꯤꯜꯗꯤꯡꯁꯤꯗꯒꯤ ꯑꯩ ꯃꯤꯇꯤꯡ ꯃꯐꯝꯗꯒꯤ ꯑꯩ ꯊꯣꯛꯆꯔꯛꯑꯦ꯫ ꯑꯗꯨꯒ ꯁꯤꯒꯤꯁꯤꯗꯩꯗ ꯐꯨꯠ 200-300ꯒꯨꯝꯕ ꯑꯣꯏꯔꯝꯕ ꯌꯥꯏ, ꯁꯤ ꯆꯠꯂꯒ ꯑꯔꯤꯕ ꯃꯅꯤꯄꯨꯔꯤ ꯒꯦꯁ ꯍꯥꯎꯁ ꯍꯥꯏꯅ ꯂꯝꯗꯝ ꯑꯁꯣꯝꯒꯤ ꯑꯍꯜ ꯂꯃꯟ ꯑꯣꯖꯥꯁꯤꯡ, ꯍꯧꯖꯤꯛꯇꯤ ꯂꯥꯏꯑꯣꯏꯕꯤꯈ꯭ꯔꯕ ꯑꯣꯖꯥꯁꯨ ꯌꯥꯎꯈ꯭ꯔꯦ, ꯍꯤꯡꯉꯤꯕꯁꯨ ꯌꯥꯎꯔꯤ꯫ ꯑꯗꯨ ꯃꯈꯣꯏ ꯃꯌꯥꯝꯅ ꯃꯤꯌꯥꯝꯗꯒꯤ ꯃꯅꯤꯄꯨꯔꯒꯤ ꯌꯥꯎꯅ ꯏꯝꯐꯥꯜ ꯂꯣꯝꯒꯤ ꯌꯥꯎꯅ ꯑꯩꯈꯣꯏꯒꯤ ꯄꯥꯛ ꯁꯟꯅ ꯂꯨꯄꯥ ꯑꯃꯃꯝ ꯑꯅꯤ ꯈꯥꯏꯔꯒ ꯁꯥꯕ ꯑꯩꯈꯣꯏꯒꯤ ꯃꯅꯤꯄꯨꯔꯤ ꯒꯦꯁ ꯍꯥꯎꯁ ꯍꯥꯏꯕ ꯑꯃ ꯂꯩ꯫ ꯑꯗꯨꯐꯥꯎ ꯆꯠꯆꯔꯒ ꯒꯦꯁ ꯍꯥꯎꯁꯇꯨ ꯑꯩ ꯎꯠꯆꯒꯦ꯫ Inaugurated by Shri Kaushik Rai, Honourable Minister, Food, Public Distribution and Consumer Affairs, Mines and Minerals, ꯑꯗꯒꯤ Barak Valley Development, Government of Assam ꯍꯥꯏꯔꯒ, ꯗꯦꯠ 8/12/2025, ꯗꯤꯁꯦꯝꯕꯔꯒꯤ 8, ꯍꯧꯈꯤꯕ ꯆꯍꯤꯒꯤ ꯗꯤꯁꯦꯝꯕꯔꯒꯤ ꯇꯥꯡ 8ꯗ ꯈꯛꯇ ꯑꯩꯈꯣꯏꯒꯤ ꯁꯪꯒꯥꯈꯤꯕ Manipuri Art and Cultural Centreꯒꯤ ꯕꯤꯜꯗꯤꯡꯅꯤ꯫ ꯌꯥꯝ ꯐꯖꯅ ꯃꯔꯥꯡ ꯀꯥꯏꯅ ꯑꯩꯈꯣꯏ ꯁꯥꯏ꯫ ꯃꯅꯨꯡꯗ ꯑꯁꯤꯗꯁꯨ ꯃꯤ ꯊꯨꯡꯕꯒꯤ ꯄ꯭ꯔꯣꯚꯤꯖꯟ ꯂꯩꯕ ꯑꯣꯏꯅ ꯁꯦꯝꯍꯧꯋꯤ꯫ ꯀꯥ ꯀꯥ ꯑꯩꯈꯣꯏꯒꯤ ꯋꯥꯁꯔꯨꯝꯅꯆꯤꯡꯕ ꯀꯩꯗꯧꯕ ꯌꯥꯝ ꯐꯖꯅ ꯂꯩꯔꯒ ꯇꯧꯏ꯫ ꯑꯗꯨꯒ ꯁꯤꯒꯤ ꯍꯦꯛ ꯍꯥꯏꯗꯣꯔꯛꯄꯁꯤꯗ ꯂꯩꯔꯤꯕ ꯀꯣꯟꯖꯦꯡ ꯂꯩꯀꯥꯏ ꯑꯩꯈꯣꯏ ꯃꯅꯤꯄꯨꯔꯤ ꯒꯦꯁ ꯍꯥꯎꯁ ꯍꯥꯏꯕꯁꯤꯗꯤ ꯑꯩꯈꯣꯏꯒꯤ ꯑꯍꯜ ꯂꯃꯟꯁꯤꯡꯅ ꯂꯤꯡꯈꯠꯄꯤꯕ ꯑꯩꯈꯣꯏ ꯄꯨꯀꯩ ꯂꯨꯞ ꯍꯥꯏꯔꯒ ꯃꯤ ꯑꯃ ꯂꯨꯄꯥ 1 ꯈꯥꯏꯕ ꯍꯥꯏꯗꯅ ꯈꯥꯏꯕꯒꯤ ꯃꯑꯣꯡꯗ ꯄꯩꯁꯥꯕꯨꯗꯤ ꯃꯅꯤꯄꯨꯔꯒꯤ ꯌꯥꯎꯅ ꯃꯌꯥꯝ ꯈꯥꯏꯔꯒ ꯁꯥꯈꯤꯕꯅꯤ꯫ ꯃꯁꯤ ꯁꯤꯒꯤꯁꯤꯗꯩꯁꯤꯗ ꯃꯌꯥꯝ ꯍꯥꯟꯅ ꯄꯥꯎ ꯄꯤꯕꯤꯔꯒ, ꯍꯥꯡꯉꯒꯗꯤ ꯑꯗꯨꯝ ꯁꯤꯟꯕꯤꯔꯤꯕ ꯀꯥꯡꯕꯨꯒ ꯀꯟꯇꯦꯛ ꯇꯧꯕꯤꯔꯒ ꯑꯗꯨꯝ ꯂꯥꯛꯄꯗ ꯌꯥꯝ ꯐꯖꯅ ꯑꯩꯈꯣꯏꯒꯤ ꯔꯨꯝꯁꯤꯡ ꯃꯤ ꯑꯅꯤ ꯑꯍꯨꯝ ꯄꯨꯟꯅ ꯂꯩꯕ ꯌꯥꯕ ꯔꯨꯝ ꯃꯔꯥꯡ ꯀꯥꯏꯅ ꯈꯣꯡꯍꯥꯝ ꯈꯨꯂꯥꯝꯐꯝ ꯃꯁꯤ ꯑꯩꯈꯣꯏꯒꯤ Manipuri Guest House inaugurated by Doctor ꯊꯣꯛꯆꯣꯝ ꯃꯩꯅꯥ, PhD, Honourable MP, Lok Sabha, Manipur ꯍꯥꯏꯔꯒ ꯑꯣꯟ 17 ꯖꯅꯋꯥꯔꯤꯒꯤ ꯇꯥꯡ 17, 2011ꯗ ꯁꯪꯒꯥꯕꯅꯤ꯫ ꯌꯥꯝ ꯐꯖꯅ ꯈꯣꯡꯉꯥꯝ ꯈꯨꯂꯥꯝꯕꯝ ꯏꯁꯤꯡ ꯃꯥꯏꯁꯤꯡ ꯌꯥꯝꯅ ꯃꯔꯥꯡ ꯀꯥꯏꯅ ꯂꯩꯕꯅꯤ꯫ ꯑꯗꯣ ꯒ꯭ꯔꯨꯞ ꯑꯣꯏꯅ ꯂꯥꯛꯄꯤꯕꯒꯗꯤ ꯃꯥꯡꯖꯧꯅꯅ ꯍꯥꯏꯕꯤꯔꯦꯔꯒ ꯃꯁꯤꯗꯩꯁꯤꯗ ꯊꯨꯡꯕꯤꯔꯕ ꯌꯥꯏ꯫ ꯁꯤꯒꯤ ꯃꯅꯤꯄꯨꯔꯤ ꯒꯦꯁ ꯍꯥꯎꯁꯁꯤꯒ Manipuri Art and Cultural Centreꯁꯤꯒ ꯏꯔꯥꯞ ꯂꯥꯞꯅꯗ꯭ꯔꯦ, ꯁꯦꯝ, ꯑꯩꯈꯣꯏ ꯊꯣꯡꯒꯥꯟ ꯄꯨꯜꯂꯦ ꯍꯥꯏꯇꯥꯔꯦ꯫ ꯑꯗꯨꯅ ꯃꯁꯤ ꯑꯁꯣꯝꯒꯤꯁꯤꯁꯨ ꯑꯗꯨꯝ ꯃꯤ ꯊꯨꯡꯉꯕꯒꯤ ꯀꯥꯒꯁꯨ ꯌꯥꯎꯅ ꯁꯥꯔꯤꯕ ꯃꯥꯜꯂꯦ꯫ ꯃꯁꯤ ꯀꯣꯟꯖꯦꯡ ꯂꯩꯀꯥꯏꯅꯤ꯫ ꯀꯣꯟꯖꯦꯡ ꯂꯩꯀꯥꯏ ꯍꯥꯏꯕꯁꯤ ꯐꯨꯂꯦꯔꯇꯣꯜ, ꯑꯩꯈꯣꯏꯒꯤ ꯖꯤꯔꯤꯕꯥꯝꯗꯒꯤ ꯑꯩꯈꯣꯏꯒꯤ ꯂꯥꯛꯑꯒ ꯆꯤꯡꯒꯣꯟ ꯁꯤꯗꯩꯁꯤꯗ ꯃꯅꯤꯄꯨꯔꯤ ꯒꯦꯁ ꯍꯥꯎꯁ, ꯂꯈꯤꯄꯨꯔ, ꯀꯣꯟꯖꯦꯡ ꯂꯩꯀꯥꯏ, ꯐꯨꯂꯦꯔꯇꯣꯜ ꯍꯥꯏꯅꯗꯤ ꯊꯥꯏ꯫ ꯑꯗꯨ ꯐꯨꯂꯦꯔꯇꯣꯜꯒꯤ ꯁꯔꯨꯛ ꯑꯣꯏꯅ ꯅꯠꯇꯦ, ꯀꯣꯟꯖꯦꯡ ꯂꯩꯀꯥꯏ ꯍꯥꯏꯔꯒ ꯑꯗꯨꯝ ꯈꯪꯅꯩ ꯍꯥꯏꯗꯅ ꯃꯁꯤ ꯀꯩꯅꯣ ꯇꯧꯔꯦ꯫ ꯑꯁꯤꯒꯤ ꯂꯝꯖꯥꯎꯗꯒꯤ ꯆꯪꯉꯛꯄꯅꯤ꯫ ꯐꯨꯂꯦꯔꯇꯣꯜ, ꯖꯤꯔꯤꯕꯥꯝꯗꯒꯤ ꯂꯥꯛꯑꯒ ꯐꯨꯂꯦꯔꯇꯣꯜ ꯂꯩꯔꯦ꯫ ꯐꯨꯂꯦꯔꯇꯣꯜꯗꯒꯤ ꯑꯩꯈꯣꯏꯒꯤ ꯁꯤꯜꯆꯔ ꯂꯝꯕꯤꯗ ꯑꯩꯈꯣꯏ ꯀꯤꯂꯣꯃꯤꯇꯔ 1ꯒꯨꯝꯕ ꯍꯥꯏꯒꯠꯂꯛꯑꯒ ꯑꯗꯨꯝ ꯑꯩꯈꯣꯏꯒꯤ ꯂꯝꯖꯪ ꯑꯣꯏꯅ ꯂꯝꯕꯤ ꯂꯝꯈꯥꯏꯗꯅ ꯂꯥꯛꯑꯦ꯫ ꯌꯥꯝ ꯁꯥꯡꯅ ꯀꯤꯂꯣꯃꯤꯇꯔ 1ꯔꯣꯝ꯫ ꯃꯁꯤ ꯃꯩꯇꯩ ꯉꯥꯛꯇꯅꯤ, ꯃꯌꯥꯝ ꯑꯝꯇ ꯌꯥꯎꯗꯕ꯫ ꯁꯤꯒꯤ ꯂꯝꯕꯤꯁꯤꯗ ꯆꯠꯈ꯭ꯔꯒ ꯑꯩꯈꯣꯏꯒꯤ ꯆꯄ꯭ꯔꯧ ꯍꯥꯏꯕ ꯈꯨꯡꯒꯪ, ꯃꯩꯇꯩ ꯈꯨꯡꯒꯪ ꯑꯃ ꯂꯩ꯫ ꯃꯗꯨ ꯁꯤꯗ ꯆꯨꯝꯗ꯭ꯔꯤꯡ ꯆꯪꯈ꯭ꯔꯒ ꯑꯗꯨꯝ ꯈꯨꯟ ꯊꯪꯅꯕꯗ ꯑꯗꯨꯝ ꯂꯩꯔꯦ꯫ ꯃꯩꯇꯩꯒꯤ ꯈꯨꯡꯒꯪ, ꯃꯩꯇꯩ ꯂꯩꯀꯥꯏ, ꯈꯨꯡꯒꯪ ꯍꯥꯏꯇꯥꯔꯦ꯫ ꯀꯣꯟꯖꯦꯡ ꯂꯩꯀꯥꯏꯁꯤꯁꯨ ꯂꯩꯀꯥꯏ ꯍꯥꯏꯖꯔꯒꯁꯨ ꯇꯣꯞ ꯇꯣꯞꯅ ꯇꯣꯉꯥꯟꯅ ꯑꯩꯈꯣꯏꯒꯤ ꯀꯣꯟꯖꯦꯡ ꯂꯩꯀꯥꯏ ꯍꯥꯏꯗꯅ ꯂꯩꯕ ꯃꯐꯝꯅꯤ꯫ ꯀꯣꯟꯖꯦꯡ ꯂꯩꯀꯥꯏꯒꯤ ꯃꯩꯇꯩꯒꯤ ꯌꯨꯝ ꯉꯥꯛꯇꯅꯤ꯫ ꯑꯅꯧꯕ ꯂꯧꯕꯨꯛ ꯂꯣꯝꯗ ꯁꯥꯟꯅꯔꯛꯄ ꯌꯨꯝ ꯀꯩ ꯌꯥꯝ ꯅꯨꯡꯉꯥꯏ ꯌꯥꯏꯐꯅ ꯂꯩꯅꯕꯒꯤ ꯃꯑꯣꯡꯅꯤ꯫ ꯃꯐꯝꯁꯤꯗ ꯈꯨꯗꯣꯟꯗ LP school ꯑꯃꯈꯛ ꯂꯩ꯫ ꯑꯗꯣ LP ꯁ꯭ꯀꯨꯜꯁꯤꯗꯒꯤ ꯂꯥꯜꯂꯒꯗꯤ ꯑꯩꯈꯣꯏꯒꯤ ꯐꯨꯂꯦꯔꯇꯣꯜ ꯂꯣꯝꯗ, ꯂꯈꯤꯄꯨꯔ ꯂꯣꯝꯗ ꯑꯣꯏꯅ ꯂꯥꯏꯔꯤꯛ ꯇꯝꯕ ꯇꯥꯔꯦ꯫ ꯑꯗꯣ ꯁꯨꯃꯥꯏꯅ ꯇꯧꯅ ꯍꯤꯡꯒꯣꯜꯒꯁꯨ ꯑꯗꯨꯝ ꯃꯔꯥꯡ ꯀꯥꯏꯅꯕ ꯃꯑꯣꯡꯅꯤ ꯂꯩꯔꯤꯁꯤ꯫ ꯃꯁꯤ ꯀꯤꯂꯣꯃꯤꯇꯔ 1 ꯁꯥꯡꯅ ꯂꯝꯕꯤꯒꯗꯤ ꯑꯩꯈꯣꯏꯒꯤ ꯑꯁꯥꯝꯒꯤ ꯃꯁꯤ ꯂꯧꯕꯨꯛꯅ ꯏꯀꯣꯏ ꯀꯣꯏꯁꯤꯜꯂꯒ ꯂꯩꯕ ꯃꯐꯝꯅꯤ꯫ ꯑꯗꯨꯒ ꯄꯩꯔꯤꯕ ꯆꯔꯨꯒꯤ ꯃꯑꯣꯡꯀꯥꯁꯤꯅꯗꯤ ꯂꯧ ꯆꯥꯒꯁꯤ ꯃꯔꯥꯡ ꯀꯥꯏꯅ ꯂꯩꯅꯕꯒꯤ ꯃꯑꯣꯡꯅꯤ꯫ ꯂꯥꯏꯁꯪꯒꯨꯝꯕ ꯑꯃ ꯂꯩꯕ꯭ꯔꯣ ꯁꯤꯗꯩꯁꯤꯗ? ꯂꯥꯏꯁꯪ꯫ ꯅꯣꯏ ꯀꯣꯟꯖꯦꯜ ꯂꯩꯀꯥꯏꯒꯤ ꯂꯥꯏꯁꯪ ꯂꯩꯇ꯭ꯔꯣ? ꯀꯩꯅꯣ, ꯃꯥꯏꯕꯤ ꯑꯃ ꯂꯩ, ꯀꯩꯅꯣ, ꯏꯕꯨꯙꯧ, ꯏꯕꯨꯙꯧꯔꯣ? ꯏꯕꯨꯙꯧ ꯈꯪꯗꯦ, ꯀꯔꯤ ꯈꯪꯗꯦ, ꯅꯣꯏ ꯂꯥꯏ ꯍꯔꯥꯎꯕꯒ ꯇꯧꯗ꯭ꯔꯣ ꯀꯣꯟꯖꯦꯜ ꯂꯩꯀꯥꯏꯒꯤ? ꯒꯣꯂꯥ ꯂꯩꯃ ꯂꯩꯃꯟꯗꯨꯗꯤ ꯃꯃꯥꯡꯗ꯫ ꯃꯃꯥꯡꯗ? ꯑꯣ꯫ ꯒꯣꯂꯥ ꯂꯩꯃ ꯂꯩ ꯂꯥꯏ ꯍꯔꯥꯎꯕ꯫ ꯑꯗꯩ ꯏꯕꯨꯙꯧꯁꯨ ꯑꯃ ꯂꯩꯌꯦꯕ, ꯁꯤ ꯀꯩꯅꯣ, ꯀꯗꯥꯏꯗ? ꯈꯨꯗꯛꯇ ꯃꯅꯤꯡꯗ꯫ ꯃꯅꯤꯡꯗ? ꯅꯣꯡꯆꯨꯞꯁꯤ ꯀꯗꯣꯝꯗꯅꯣ? ꯅꯣꯡꯆꯨꯞ ꯁꯣꯝꯗ꯫ ꯅꯣꯡꯆꯨꯞꯅ ꯁꯤ? ꯑꯣ, ꯁꯣꯝꯗ ꯅꯣꯡꯄꯣꯛ꯫ ꯑꯩꯒꯤ ꯇꯨꯡꯗ ꯅꯣꯡꯄꯣꯛ, ꯃꯥꯡꯁꯤꯅ ꯅꯣꯡꯆꯨꯞꯅꯦꯕ꯫ ꯑꯗꯨ ꯑꯣꯏꯇꯥꯔꯗꯤ, ꯅꯣꯡꯆꯨꯞ ꯑꯣꯏꯇꯥꯔꯗꯤ ꯅꯣꯡꯄꯣꯛ꯫ ꯑꯗꯨꯗꯤ ꯁꯤ ꯀꯩꯅꯣ ꯇꯥꯗꯣꯔꯤꯕ꯭ꯔꯥ? ꯑꯋꯥꯡ ꯇꯥꯔꯦ꯫ ꯁꯣꯝꯗꯅ ꯑꯋꯥꯡ꯫ ꯁꯤꯅ ꯃꯈꯥ, ꯅꯣꯏꯅ ꯂꯦꯞꯄꯤꯁꯤꯅ꯫ ꯈꯨꯔꯈꯥ꯫ ꯑꯣ, ꯑꯣ, ꯑꯣ꯫ ꯏꯕꯦꯝꯃ ꯃꯤꯡ ꯀꯔꯤ ꯀꯧꯏ? ꯑꯩ ꯃꯦꯝꯆꯧꯕꯤ ꯀꯧꯏ꯫ ꯀꯩ ꯌꯨꯝꯅꯣ? ꯁꯥꯄꯝ꯫ ꯁꯥꯄꯝ ꯃꯦꯝꯆꯧꯕꯤ꯫ ꯀꯔꯤ ꯂꯥꯏꯔꯤꯛꯀ ꯇꯝꯃꯝꯕ꯭ꯔꯣ? ꯂꯥꯏꯔꯤꯛ ꯇꯝꯃꯝꯃꯤ꯫ ꯍꯧꯖꯤꯛꯇꯤ? ꯑꯩ ꯇꯝꯗ꯭ꯔꯦ꯫ ꯑꯩ ꯁꯨꯝ ꯌꯨꯝꯒꯤ ꯐꯤꯁꯥ ꯂꯣꯟꯁꯥ ꯇꯧꯅ ꯂꯩ ꯌꯨꯝꯗ꯫ ꯑꯣ, ꯐꯤꯁꯥ ꯂꯣꯟꯁꯥ꯫ ꯐꯤꯒ ꯁꯥꯟꯅꯕ꯭ꯔꯥ ꯑꯗꯨꯝ? ꯁꯨꯝ ꯐꯤꯒ ꯁꯥꯟꯅꯩ꯫ ꯑꯣ, ꯑꯣ, ꯑꯣ꯫ ꯑꯩ ꯃꯤꯡꯁꯤ ꯗꯤꯂꯤꯞ ꯀꯧꯏ꯫ ꯑꯩ ꯀꯩꯅꯣꯗ, NECꯗ ꯂꯩꯕ꯫ ꯑꯣ, NECꯗ? ꯅꯣꯔꯊ ꯏꯁꯇꯔꯟ ꯀꯥꯎꯟꯁꯤꯜꯗ꯫ ꯑꯣ, ꯑꯗꯨ ꯍꯧꯖꯤꯛꯁꯨ ꯂꯩꯔꯤ꯫ ꯎꯅꯈ꯭ꯔꯕ ꯃꯥꯜꯂꯤꯅꯦ꯫ ꯀꯩꯅꯣ, ꯍꯣꯏ꯫ ꯑꯣꯖꯥ ꯔꯥꯖꯃꯅꯤꯗꯣ꯫ ꯀꯩꯅꯣ, ꯔꯥꯖꯃꯅꯤ ꯅꯣꯡꯊꯣꯝꯕ꯫ ꯑꯗꯣ ꯃꯥꯅ ꯀꯩꯅꯣ ꯑꯣꯖꯥ ꯀꯣꯟꯖꯦꯜ ꯂꯩꯀꯥꯏꯒꯤꯔꯣ? ꯀꯩ ꯌꯨꯝꯅꯣ? ꯑꯩꯁꯦ ꯁꯥꯄꯝꯅꯤ꯫ ꯁꯥꯄꯝ꯫ ꯁꯥꯄꯝ ꯌꯥꯝ ꯂꯩꯕ꯭ꯔꯣ ꯁ꯭ꯋꯥꯏꯁꯦ? ꯁꯥꯄꯝꯁꯦ ꯑꯩꯈꯣꯏꯒꯤ ꯂꯩꯀꯥꯏꯁꯤꯗ ꯁꯥꯄꯝꯁꯦ ꯑꯩꯈꯣꯏ ꯀꯩꯅꯣ ꯌꯨꯝ ꯈꯔ ꯈꯛꯇꯅꯤ, ꯌꯨꯝ 8ꯃꯨꯛ ꯍꯥꯏꯇꯥꯔꯦꯀꯣ, ꯌꯨꯝ 8ꯃꯨꯛ ꯑꯣꯏꯗ꯭ꯔꯥ? ꯑꯗꯨ ꯈꯛꯇꯅꯤ ꯂꯩꯔꯤꯁꯦꯀꯣ꯫ ꯑꯗꯨ ꯁꯨꯇꯤ ꯊꯣꯛꯂꯛꯄ ꯀꯌꯥꯝ ꯀꯨꯏꯔꯒꯦ? ꯁꯨꯇꯤ, ꯑꯣꯖꯥ, ꯑꯩꯁꯦ ꯀꯩꯅꯣ ꯔꯤꯇꯥꯌꯔ ꯑꯣꯏꯔꯦ꯫ ꯔꯤꯇꯥꯌꯔ ꯑꯣꯏꯔꯒ, ꯔꯤꯇꯥꯌꯔ ꯑꯣꯏꯔꯕꯣ? ꯔꯤꯇꯥꯌꯔ ꯑꯣꯏꯔꯒ 2023ꯗ ꯔꯤꯇꯥꯌꯔ ꯑꯣꯏꯕꯀꯣ꯫ ꯑꯗꯨꯒ ꯑꯃꯨꯛ ꯆꯍꯤ 3ꯒꯤ ꯑꯃꯨꯛ ꯀꯩꯅꯣ ꯔꯤꯑꯦꯝꯄ꯭ꯂꯣꯏ ꯇꯧꯕ꯫ ꯀꯣꯟꯖꯦꯜ ꯂꯩꯀꯥꯏꯒꯤ ꯉꯥꯛꯇꯔꯣ? ꯁꯤꯅ ꯑꯩꯈꯣꯏꯒꯤ ꯈꯨꯅꯧꯒꯤ? ꯑꯣ꯫ ꯀꯩꯅꯣ, ꯉꯁꯤꯁꯦ ꯑꯩꯈꯣꯏꯒꯤ ꯀꯩꯅꯣ, GP ꯀꯩꯅꯣꯒꯤ ꯅꯥꯌꯥꯒ꯭ꯔꯥꯝ ꯐꯨꯂꯦꯇꯣꯔ ꯋꯥꯔꯗ ꯅꯝꯕꯔ 7 ꯍꯥꯏꯅ ꯑꯗꯨꯒꯤ GPꯗꯨꯒꯤ ꯃꯤꯇꯤꯡ ꯂꯩꯕ꯫ ꯑꯣ, ꯑꯣ꯫ ꯑꯗꯨꯒꯤ ꯃꯌꯥꯝ ꯂꯥꯛꯄ ꯉꯁꯤꯁꯦ꯫ ꯑꯣ꯫ ꯑꯗꯨꯅꯤ꯫ ꯑꯣꯖꯥ ꯗꯤꯂꯤꯞꯀꯤ ꯌꯨꯝꯗꯤ? ꯑꯩꯒꯤ ꯌꯨꯝꯁꯦ ꯁꯤꯗꯩ ꯈꯤꯇꯪ ꯀꯩꯅꯣ ꯃꯃꯥꯡꯗ꯫ ꯃꯃꯥꯡꯗ꯫ ꯀꯩꯅꯣ, ꯑꯩꯈꯣꯏꯒꯤ ꯀꯩꯅꯣ, ꯃꯅꯤꯄꯨꯔꯤ ꯒꯦꯁ ꯍꯥꯎꯁ ꯂꯩꯕꯗꯣ, ꯑꯗꯨꯒꯤ ꯍꯦꯛ ꯊꯪꯅꯕ ꯃꯅꯤꯡꯗ꯫ ꯑꯣ, ꯑꯣ꯫ ꯌꯨꯝꯗ ꯀꯣꯟꯖꯦꯜ ꯂꯩꯀꯥꯏꯒꯤ ꯌꯨꯝ ꯀꯌꯥꯃꯨꯛ ꯂꯩꯒꯦ? ꯃꯩꯇꯩ? ꯌꯨꯝꯁꯦ 120ꯃꯨꯛ ꯂꯩꯔꯝꯒꯅꯤ꯫ 20ꯃꯨꯛ꯫ ꯁ꯭ꯀꯨꯜꯗꯤ ꯑꯩꯈꯣꯏꯒꯤ LP school? LP school ꯑꯃ ꯂꯩꯔꯦ꯫ ꯑꯗꯩꯗꯤ ꯀꯩꯅꯣ ꯆꯠꯇꯣꯏꯔꯥ? ꯈꯨꯅꯧ ꯆꯠꯇꯣꯏꯔꯥ? ꯍꯥꯏ ꯁ꯭ꯀꯨꯜꯁꯤꯅ ꯑꯩꯈꯣꯏꯒꯤ ꯀꯩꯅꯣ, ꯈꯨꯅꯧ ꯍꯥꯏ ꯁ꯭ꯀꯨꯜꯗ꯫ ꯈꯨꯅꯧ, ꯂꯈꯤꯄꯨꯔ ꯈꯨꯅꯧꯗ꯫ ꯑꯗꯨꯗꯒꯤ ꯍꯧꯖꯤꯛ ꯀꯩꯅꯣ ꯑꯥꯔ ꯁ꯭ꯀꯨꯜ ꯂꯩꯔꯦ꯫ ꯑꯗꯨꯒ ꯍꯧꯖꯤꯛ ꯍꯣꯏꯅꯦ, ꯃꯔꯥꯡ ꯀꯥꯏꯔꯦ꯫ ꯍꯧꯖꯤꯛꯇꯤ ꯑꯌꯥꯝꯕꯅ ꯄ꯭ꯔꯥꯏꯚꯦꯠ ꯁ꯭ꯀꯨꯜꯁꯨ ꯃꯌꯥꯝ ꯃꯌꯥꯝ ꯂꯩꯔꯕꯅꯤꯅꯀꯣ꯫ ꯍꯣꯏ꯫ ꯁ꯭ꯀꯨꯜꯒꯤꯗꯤ ꯂꯣꯏꯅ ꯀꯣꯏꯁꯜꯂꯦ ꯍꯥꯏꯇꯥꯔꯦ꯫ ꯊꯕꯛ ꯏꯪꯈꯥꯡ ꯇꯧꯕꯁꯤ ꯑꯩꯅ ꯀꯣꯟꯖꯦꯡ ꯂꯩꯀꯥꯏꯗ ꯑꯣꯖꯥ ꯑꯥꯔ ꯀꯔꯤ ꯍꯥꯌꯔ ꯁꯦꯀꯦꯟꯗꯔꯤ ꯃꯥꯒꯤ ꯀꯩꯅꯣ ꯀ꯭ꯔꯤꯁꯅꯃꯣꯍꯟ ꯍꯥꯏꯗꯨ ꯀꯩꯅꯣ ꯀꯣꯟꯖꯦꯡ ꯂꯩꯀꯥꯏꯒꯤꯅꯤ, ꯃꯥꯁꯦ ꯑꯥꯔ ꯁ꯭ꯀꯨꯜꯒꯤ ꯑꯣꯖꯥ ꯑꯣꯏꯔꯝꯃꯤꯀꯣ꯫ ꯑꯗꯨꯒꯤ ꯃꯇꯨꯡꯗ ꯃꯥꯁꯦ ꯏꯟꯁꯄꯦꯛꯇꯔ ꯑꯣꯏꯅ ꯑꯃꯨꯛ ꯆꯠꯈꯤꯕ ꯀꯩꯅꯣꯗ꯫ ꯍꯧꯖꯤꯛ ꯂꯩꯔꯤꯕ꯭ꯔꯥ? ꯃꯥ ꯂꯩꯈꯤꯗꯕ ꯆꯍꯤ 4-5 ꯐꯥꯔ ꯃꯥꯜꯂꯦ꯫ ꯍꯣꯏꯅꯦ꯫ ꯕꯣꯔꯕꯤꯜꯁꯤꯗꯤ ꯑꯃꯨꯛ ꯃꯊꯛ ꯆꯠꯈꯠꯈꯤꯗꯣꯏꯔꯥ? ꯕꯣꯔꯕꯤꯜꯁꯤꯅ ꯑꯩꯈꯣꯏꯒꯤ ꯑꯁꯤꯗꯒꯤ ꯆꯠꯂꯒ ꯑꯩꯈꯣꯏ ꯍꯥꯏꯋꯦ ꯇꯥꯔꯒ ꯍꯥꯏꯋꯦꯁꯤꯗꯒꯤ ꯈꯤꯇꯪ ꯆꯠꯂꯒ ꯊꯣꯡ ꯑꯃ ꯂꯩꯕꯗꯣ꯫ ꯊꯣꯡ ꯆꯤꯔꯤꯄꯨꯜ ꯂꯩꯕ꯭ꯔꯥ? ꯆꯤꯔꯤꯄꯨꯜꯒꯤ ꯑꯩꯈꯣꯏ ꯑꯆꯧꯕ ꯊꯣꯡꯗꯣ꯫ ꯆꯤꯔꯤꯄꯨꯜ ꯂꯥꯜꯂꯒ? ꯑꯗꯨ ꯂꯥꯟꯊꯣꯛꯑꯒ ꯁꯨꯝ ꯑꯩꯈꯣꯏ ꯃꯤꯇꯔ 500ꯒꯤ ꯃꯅꯨꯡꯗ ꯁꯨꯝ ꯂꯩꯔꯦ ꯃꯥꯏ ꯃꯥꯏꯁꯦ꯫ ꯑꯣ, ꯁꯤꯗꯅ, ꯁꯤꯗ ꯆꯠꯈ꯭ꯔꯒ ꯆꯄ꯭ꯔꯧ ꯇꯥꯗꯣꯏꯔꯥ? ꯆꯄ꯭ꯔꯧ ꯇꯥꯗꯣꯏꯅꯤ꯫ ꯁꯤ ꯆꯄ꯭ꯔꯧ ꯇꯥꯗꯣꯏꯅꯤ꯫ ꯑꯗꯨꯗꯩ ꯀꯩꯅꯣ ꯇꯧꯔꯒ ꯈꯤꯇꯪ ꯆꯠꯂꯒꯅ ꯑꯃꯨꯛ ꯀꯩꯅꯣꯅ ꯑꯩꯈꯣꯏꯒꯤ ꯅꯤꯡꯊꯦꯝ ꯈꯨꯟ ꯀꯥꯏꯅ꯫ ꯅꯤꯡꯊꯦꯝ ꯈꯨꯟꯁꯤ ꯆꯄ꯭ꯔꯧꯗꯒꯤ ꯆꯨꯝꯗ꯭ꯔꯤꯡ ꯆꯠꯇꯣꯏꯔꯥ? ꯆꯨꯝꯗ꯭ꯔꯤꯡ ꯑꯩꯈꯣꯏ ꯂꯝꯕꯤꯗꯤ ꯀꯩꯅꯣ ꯃꯥꯏꯀꯩꯕꯨꯗꯤ ꯆꯨꯝꯗ꯭ꯔꯤꯡꯅꯦ, ꯑꯗꯨꯒ ꯂꯝꯕꯤ ꯈꯔ ꯁꯨꯝ ꯈꯔ ꯀꯣꯏꯕ ꯁꯨꯝ ꯌꯥꯎꯋꯦ꯫ ꯑꯣ, ꯍꯣꯏꯅꯦ, ꯅꯤꯡꯊꯦꯝ ꯈꯨꯟ꯫ ꯃꯇꯦꯛ ꯃꯇꯦꯛ꯫ ꯑꯗꯨꯗꯒꯤ ꯁꯨꯝ ꯁꯤꯕꯥ ꯌꯧꯔꯦ꯫ ꯑꯁꯤꯅ ꯑꯩꯈꯣꯏꯒꯤꯀꯣ, ꯀꯩꯅꯣꯅꯤ, LPG ꯀꯩꯅꯣꯅꯤ, ꯀꯩꯅꯣ ꯍꯥꯏꯗꯤ ꯒꯣꯗꯥꯎꯟ ꯍꯥꯏꯇꯥꯔꯦ꯫ ꯁꯤ ꯑꯣꯖꯥꯗꯤ ꯁꯣꯝꯗ ꯂꯩ꯫ ꯑꯩꯈꯣꯏꯒꯤ ꯂꯈꯤꯄꯨꯔ ꯑꯦꯔꯤꯌꯥꯁꯤꯒꯤ ꯑꯣꯏꯅ ꯀꯩꯅꯣ ꯁꯄ꯭ꯂꯥꯏ ꯇꯧꯔꯤꯕ ꯀꯩꯅꯣꯁꯦ, ꯀꯩꯅꯣ LPG ꯀꯩꯅꯣ ꯒꯣꯗꯥꯎꯟ ꯁꯤꯅꯤ꯫ ꯁꯣꯝꯗ ꯂꯦꯞꯄꯤꯌꯨ, ꯀꯩꯅꯣꯗ ꯅꯨꯡꯁꯥꯁꯦ ꯌꯥꯝ ꯀꯟꯅ ꯑꯗꯣꯝꯗꯩ ꯁꯥꯕꯅꯤꯅ ꯑꯃꯨꯛ꯫ ꯑꯗꯩ ꯀꯩꯅꯣꯗꯤ, ꯍꯧꯖꯤꯛ ꯍꯧꯖꯤꯛ ꯑꯩꯈꯣꯏꯒꯤ ꯍꯥꯏ ꯔꯦꯡꯀꯤꯡꯗ ꯑꯣꯐꯤꯁꯥꯔ ꯀꯌꯥꯝ ꯂꯩꯒꯦ ꯀꯣꯟꯖꯦꯡ ꯂꯩꯀꯥꯏꯁꯦ? ꯀꯣꯟꯖꯦꯡ ꯂꯩꯀꯥꯏꯗ ꯂꯩꯕꯁꯦ, ꯑꯩꯒꯤ ꯏꯃꯥ ꯄꯣꯛꯄ ꯀꯩꯅꯣ ꯏꯄꯨꯕꯣꯛꯇꯣ, ꯀꯩꯅꯣꯒꯤ ꯃꯇꯝ ꯑꯃꯗ ꯀꯩꯅꯣꯒꯤ ꯕꯣꯙꯆꯟꯗ꯭ꯔ ꯅꯤꯡꯊꯧꯒꯤ ꯔꯣꯌꯦꯜ ꯀꯣꯔꯠꯇꯅꯦ, ꯃꯥꯁꯦ ꯑꯩꯈꯣꯏꯒꯤ ꯀꯩꯅꯣ ꯐꯝꯅꯥꯏꯕ, ꯀꯣꯛ ꯌꯦꯠꯄꯒꯤ ꯐꯝꯅꯥꯏꯕ ꯑꯃ ꯑꯣꯏꯈꯤꯅ ꯍꯥꯏ꯫ ꯑꯣ, ꯅꯠꯇꯦ, ꯍꯧꯖꯤꯛ ꯍꯧꯖꯤꯛꯁꯦ, ꯍꯧꯖꯤꯛ ꯍꯧꯖꯤꯛ꯫ ꯍꯧꯖꯤꯛ ꯍꯧꯖꯤꯛꯃꯛꯇꯤ ꯑꯣꯐꯤꯁꯥꯔꯁꯦ ꯂꯩ, ꯂꯩꯕꯁꯦ ꯑꯩꯒꯤ ꯏꯆꯥꯅꯤꯄꯥꯁꯦ, ꯃꯥꯁꯨ ꯍꯧꯖꯤꯛ ꯀꯩꯅꯣ ꯃꯤꯅꯤꯁꯇ꯭ꯔꯤ ꯑꯣꯐ ꯍꯣꯝꯗ꯫ ꯑꯣꯖꯥ, ꯁꯤꯗ ꯂꯦꯞꯄꯤꯌꯨ꯫ ꯍꯣꯝ, ꯁꯤ ꯏꯌꯥ ꯌꯥꯗ꯭ꯔꯦ꯫ ꯑꯣ꯫ ꯏꯆꯥꯅꯤꯄꯥꯁꯦ ꯍꯣꯝ ꯃꯤꯅꯤꯁꯇ꯭ꯔꯤꯗ, ꯃꯥꯁꯦ ꯀꯩꯅꯣ ꯏꯟꯇꯦꯂꯤꯖꯦꯟꯁ ꯑꯣꯐꯤꯁꯥꯔ ꯑꯣꯏꯅ IBꯗ ꯂꯩꯕꯀꯣ꯫ ꯑꯗꯨꯗꯒꯤ ꯑꯇꯩꯁꯨ ꯂꯩꯔꯦ, ꯀꯩꯅꯣ ꯕꯦꯡꯒꯤ ꯃꯦꯅꯦꯖꯔꯒ ꯂꯩꯔꯦ, ꯑꯩꯈꯣꯏ ꯀꯩꯅꯣ PO ꯀꯣ꯫ ꯀꯩꯅꯣ ꯄ꯭ꯔꯣꯕꯦꯁꯟ ꯑꯣꯐꯤꯁꯥꯔ꯫ ꯊꯦꯡꯅꯕꯗꯣ꯫ ꯑꯣꯖꯥꯁꯦ, ꯁꯤꯂꯣꯡꯗ ꯑꯩꯈꯣꯏ ꯊꯕꯛ ꯇꯧꯃꯤꯟꯅꯔꯝꯃꯤ ꯍꯥꯟꯅ꯫ ꯑꯩꯈꯣꯏ, ꯑꯩ ꯁꯤꯂꯣꯡ ꯌꯥꯝ ꯇꯣꯏꯅ, ꯑꯩ ꯏꯅꯥꯎ ꯖꯣꯒꯤꯟꯗ꯭ꯔꯣꯁꯨ ꯂꯩꯈꯤꯗ꯭ꯔꯦ꯫ ꯀꯩꯅꯣꯗꯣ, ꯑꯩꯈꯣꯏꯗ ꯂꯩꯕ ꯖꯁꯥꯟꯗꯣ꯫ ꯃꯌꯥꯝꯕꯁꯤꯡ꯫ ꯍꯦꯛ ꯃꯌꯥꯝꯕꯁꯤꯡꯅꯤ꯫ ꯃꯣꯏ ꯑꯩꯈꯣꯏ ꯃꯄꯥꯁꯦ? ꯃꯄꯥꯅ ꯑꯩꯈꯣꯏ ꯄꯥꯕꯗ ꯇꯌꯥꯏꯃ ꯀꯧꯕ꯫ ꯑꯣ, ꯑꯣ꯫ ꯌꯥꯝ ꯑꯩꯈꯣꯏ ꯏꯙꯧ ꯃꯔꯤꯒꯤ ꯀꯩꯅꯣꯅꯤ꯫ ꯃꯥꯗꯤ ꯂꯩꯈꯤꯗ꯭ꯔꯦ꯫ ꯂꯩꯈꯤꯗ꯭ꯔꯦ꯫ ꯔꯤꯇꯥꯌꯔ꯫ ꯑꯣꯖꯥꯁꯤꯅ ꯑꯩꯈꯣꯏꯒꯤ ꯀꯩꯅꯣ ꯀꯁꯥꯔꯗ ꯂꯩꯕ ꯑꯩꯈꯣꯏꯒꯤ ꯂꯝ ꯂꯝ ꯃꯌꯥꯝꯁꯦ ꯃꯥꯅ ꯆꯠꯂ ꯆꯠꯂꯒ ꯁꯨꯝ ꯑꯩꯈꯣꯏꯒꯤ ꯀꯩꯅꯣ ꯇꯧꯕ ꯍꯥꯏꯇꯥꯔꯦ꯫ ꯁꯤ ꯌꯥꯝ ꯐꯖꯩ, ꯃꯃꯥꯡꯒꯤ ꯑꯩꯈꯣꯏꯒꯤ ꯁꯦ, ꯁꯦ, ꯀꯧꯔꯤ ꯑꯗꯨ꯫ ꯅꯃꯤꯡ ꯍꯥꯏꯌꯣ꯫ ꯑꯌꯨꯁ ꯍꯥꯏꯌꯣ꯫ ꯑꯩꯈꯣꯏꯒꯤ ꯃꯤꯅꯦꯕ, ꯑꯌꯨꯁ ꯍꯥꯏꯌꯣ, ꯀꯧ ꯍꯥꯏꯌꯣ꯫ ꯍꯥꯏꯌꯣ, ꯏꯀꯥꯏꯔꯤ꯫ ꯅꯠꯇꯦ, ꯀꯩꯅꯣꯅꯤꯗ꯫ ꯑꯣꯖꯥꯒꯤ ꯃꯤꯡꯗꯣ ꯀꯔꯤꯑꯕ? ꯑꯩ ꯗꯦꯕꯦꯟ ꯑꯩꯅ꯫ ꯗꯦꯕꯦꯟ, ꯗꯦꯕꯦꯟ ꯀꯩ ꯌꯨꯝꯅꯣ? ꯑꯩꯔꯣ, ꯁꯥꯄꯝꯅꯤ꯫ ꯑꯣ, ꯁꯥꯄꯝ ꯉꯥꯛꯇꯅꯤ꯫ ꯃꯅꯤꯅꯦ꯫ ꯑꯩꯃ, ꯅꯣꯏ ꯁꯥꯄꯝ ꯃꯁꯦꯟ꯫ ꯑꯣꯖꯥꯁꯦ ꯀꯩꯅꯣꯒꯤꯅꯤ, ꯏꯝꯐꯥꯜꯗꯒꯤꯅꯤꯀꯣ? ꯏꯝꯐꯥꯜꯒꯤꯅꯦ꯫ ꯑꯣ, ꯅꯍꯥꯟꯒꯤ ꯎꯅꯈ꯭ꯔꯦ꯫ ꯕꯣꯔꯗꯥꯄꯨꯔꯗ꯫ ꯁꯤꯗ ꯂꯩꯔꯤꯔꯣ, ꯁꯤꯗ ꯂꯩꯔꯤꯔꯣ? ꯑꯩ ꯁꯤꯗꯩꯗꯅꯦ, ꯐꯥꯔꯃꯤꯡ ꯑꯃ ꯑꯩꯈꯣꯏ ꯃꯃꯥꯡ ꯀꯩꯅꯣ ꯇꯧꯕ, ꯑꯗꯨ ꯁꯨꯝ ꯂꯥꯛꯄ ꯅꯣꯡꯃꯥꯏꯖꯤꯡꯅꯦꯅ꯫ ꯑꯩ ꯂꯈꯤꯄꯨꯔ, ꯀꯩꯅꯣ, ꯋꯥꯔꯗ ꯅꯝꯕꯔ 7ꯗꯅꯤ꯫ ꯑꯩ ꯂꯩ꯫ ꯅꯨꯡꯁꯥꯁꯦ ꯈꯪꯁꯥ ꯁꯥꯒꯠꯂꯛꯄꯩ ꯋꯥꯅꯤꯅꯦ꯫ ꯈꯪꯁꯥ ꯁꯥꯒꯠꯂꯦ꯫ ꯑꯣꯖꯥꯁꯦ ꯀꯩꯅꯣ, ꯑꯦꯒ꯭ꯔꯤꯀꯜꯆꯔ ꯑꯣꯐꯤꯁꯥꯔ ꯑꯣꯏꯅ, ꯀꯩꯅꯣ, ꯔꯤꯇꯥꯌꯔ ꯑꯣꯏꯕꯅꯦꯕꯀꯣ꯫ ꯑꯩ ꯑꯩꯈꯣꯏ ꯕꯖꯥꯔ ꯁꯃꯥ ꯑꯣꯏꯃꯤꯟꯅꯩ꯫ ꯍꯣꯏꯅꯦ꯫ ꯑꯩꯅ ꯃꯅꯤꯄꯨꯔꯗ, ꯃꯥꯅ ꯑꯁꯥꯝꯗ꯫ ꯃꯥꯒ ꯏꯟꯗ꯭ꯔ ꯕꯥꯕꯨꯒ꯫ ꯍꯣꯏ, ꯏꯟꯗ꯭ꯔ ꯕꯥꯕꯨ꯫ ꯑꯩꯅꯕꯨ ꯁꯤꯗ ꯂꯥꯛꯑꯗꯤ ꯍꯦꯛ ꯍꯦꯛ ꯀꯩꯅꯣ ꯇꯧꯔꯝꯃꯦ꯫ ꯃꯥ ꯑꯩꯁꯨ ꯇꯥꯃꯅꯤ ꯃꯣꯍꯟ ꯍꯥꯏꯅ ꯑꯃꯁꯨ ꯂꯩꯅ꯫ ꯑꯦꯒ꯭ꯔꯤ꯫ ꯍꯣꯏ, ꯈꯪꯉꯤ꯫ ꯈꯪꯉꯤ꯫ ꯁꯤꯅꯤ ꯀꯣꯟꯖꯦꯡ ꯂꯩꯀꯥꯏꯁꯦ ꯌꯨꯝ 120ꯃꯨꯛ ꯇꯥꯏ꯫ 120ꯃꯨꯛ꯫ ꯑꯗꯒꯤ ꯑꯩꯈꯣꯏ ꯗꯤꯂꯤꯞ ꯃꯛꯇꯗ ꯃꯆꯥꯅꯨꯄꯥ, ꯀꯔꯤꯕ ꯍꯧꯖꯤꯛꯀꯤ ꯍꯧꯖꯤꯛ ꯍꯣꯝ ꯃꯤꯅꯤꯁꯇ꯭ꯔꯤꯗ, ꯒꯣꯔꯃꯦꯟ ꯑꯣꯐ ꯏꯟꯗꯤꯌꯥꯒꯤ ꯍꯣꯝ ꯃꯤꯅꯤꯁꯇ꯭ꯔꯤꯗꯒꯤ ꯃꯈꯥꯗ IB ꯍꯥꯏꯅ ꯀꯣ꯫ ꯍꯣꯏ, ꯈꯪꯉꯤ, ꯈꯪꯉꯤ꯫ ꯑꯗꯨꯒꯤ IB꯫ ꯀꯩꯅꯣ, ꯏꯟꯇꯦꯂꯤꯖꯦꯟꯁ ꯑꯣꯐꯤꯁꯥꯔ ꯏꯟꯇꯦꯂꯤꯖꯦꯟꯁ ꯕ꯭ꯌꯨꯔꯣꯗꯣ꯫ ꯏꯟꯇꯦꯂꯤꯖꯦꯟꯁ ꯑꯣꯐꯤꯁꯥꯔ ꯑꯣꯏꯅ꯫ ꯂꯥꯛꯈꯤꯅꯤꯅꯦ꯫ ꯅꯃꯧ ꯂꯩꯔꯕꯣ? ꯂꯩꯇ꯭ꯔꯤ꯫ ꯂꯩꯇ꯭ꯔꯤꯌꯦ? ꯑꯁ, ꯌꯥꯝ ꯅꯍꯥ, ꯌꯥꯝ ꯄ꯭ꯔꯣꯁꯄꯦꯛ ꯂꯩꯕ ꯑꯗꯨꯗꯤ꯫ ꯅꯍꯥꯅꯤ꯫ ꯌꯥꯝ ꯄ꯭ꯔꯣꯁꯄꯦꯛ ꯂꯩꯔꯤꯅ꯫ ꯍꯣꯏ꯫ ꯑꯣ, ꯑꯗꯒꯤ ꯑꯇꯩꯗꯤ? ꯑꯇꯩꯁꯨ ꯂꯩꯅꯩ꯫ ꯑꯩꯈꯣꯏꯒꯤ ꯑꯗꯨꯝ ꯀꯩꯅꯣꯗ ꯃꯄꯥꯟꯗ ꯂꯩꯕꯁꯨ, ꯑꯩꯈꯣꯏꯒꯤ ꯀꯩꯅꯣ ꯀꯝꯄꯅꯤꯗ ꯑꯗꯨꯝ ꯆꯥꯎ ꯆꯥꯎꯅ ꯂꯩꯕꯁꯨ ꯌꯥꯎꯔꯦ꯫ ꯂꯧꯆꯥꯗꯤ ꯂꯣꯏ ꯂꯩꯅꯕ ꯅꯠꯇ꯭ꯔꯣ? ꯂꯧꯁꯦ ꯑꯁꯤ ꯂꯩꯔꯤꯕ ꯂꯧꯕꯨꯛꯁꯤꯡꯁꯦ, ꯁꯤ ꯑꯩꯈꯣꯏꯒꯤ ꯈꯨꯟꯁꯤꯒꯤ ꯀꯩꯅꯣ ꯉꯥꯛꯇꯅꯦ, ꯂꯧꯆꯥ ꯉꯥꯛꯇꯅꯦ ꯀꯣ꯫ ꯀꯣꯟꯖꯦꯡ ꯂꯩꯀꯥꯏꯒꯤꯅꯦ ꯉꯥꯛꯇꯅꯦꯕ꯫ ꯈꯨꯅꯧ ꯍꯥꯏꯗꯨꯒ, ꯑꯗꯩ ꯁꯣꯝꯗ ꯆꯠꯄꯒꯤ ꯈꯔ ꯌꯥꯎꯔꯦ꯫ ꯃꯔꯨ ꯑꯣꯏꯅ ꯑꯗꯨ ꯂꯝꯁꯦ ꯇꯥꯔ ꯂꯩꯔꯦ ꯑꯩꯈꯣꯏꯒꯤ ꯆꯍꯤ ꯑꯃꯗꯀꯣ꯫ ꯁꯤ ꯑꯃꯨꯛꯈꯛꯇꯪ ꯋꯥꯟ ꯇꯥꯏꯝ ꯀꯩꯅꯣ ꯑꯩꯈꯣꯏꯒꯤ ꯀ꯭ꯔꯣꯞꯄꯤꯡ ꯇꯧꯔꯒ, ꯑꯇꯩꯗꯤ ꯂꯝ ꯑꯗꯨꯝ ꯇꯥ ꯂꯩꯔꯦ꯫ ꯑꯩꯈꯣꯏ ꯏꯁꯤꯡꯒꯤ ꯄ꯭ꯔꯣꯕ꯭ꯂꯦꯝ ꯑꯃ꯫ ꯏꯁꯤꯡꯒꯤ ꯄ꯭ꯔꯣꯕ꯭ꯂꯦꯝ꯫ ꯄ꯭ꯂꯁ ꯑꯩꯈꯣꯏ ꯁꯣꯏꯜꯁꯦ ꯃꯅꯤꯄꯨꯔ ꯑꯗꯨꯃꯥꯏꯅ ꯇꯧꯗꯕ, ꯑꯩꯈꯣꯏꯒꯤꯁꯦ ꯈꯤꯇꯪ ꯀꯣ ꯑꯣꯖꯥ, ꯑꯩꯈꯣꯏꯒꯤ ꯂꯩꯇꯥꯝ ꯂꯝ ꯑꯣꯏꯅ ꯇꯧꯔꯤꯅꯤꯀꯣ꯫ ꯂꯩ, ꯀ꯭ꯂꯦ ꯑꯣꯏꯅ, ꯁꯣꯏꯜꯅ, ꯀ꯭ꯂꯦ꯫ ꯁꯣꯏꯜꯅ ꯐꯠꯇꯕꯒꯤꯅꯤꯅꯦ꯫ ꯁꯤꯅꯁꯨ ꯍꯥꯏꯇꯥꯔꯦ꯫ ꯑꯗꯒꯤ ꯐ꯭ꯂꯠ ꯄ꯭ꯔꯣꯟꯁꯨ ꯑꯣꯏꯕ꯫ ꯑꯩꯈꯣꯏꯒꯤ ꯐ꯭ꯂꯠꯇꯤ ꯍꯧꯖꯤꯛꯇꯤ ꯌꯥꯝ ꯐꯔꯕ ꯅꯠꯇ꯭ꯔꯅꯦ? ꯃꯃꯥꯡꯉꯩꯒꯗꯤ ꯃꯥꯟꯅꯗꯦ꯫ ꯃꯃꯥꯡꯉꯩꯒ ꯌꯦꯡꯅꯔꯨꯔꯒꯗꯤ ꯑꯗꯨ ꯑꯣꯏꯔꯒꯁꯨ ꯆꯍꯤ ꯈꯨꯗꯤꯡꯒꯤꯅꯦ ꯏꯁꯤꯡ ꯆꯥꯎꯕꯒꯤ ꯀꯩꯅꯣꯁꯤꯗꯤ ꯄ꯭ꯔꯣꯕ꯭ꯂꯦꯝꯁꯤ ꯁꯨꯝ ꯂꯩ꯫ ꯃꯗꯨꯗꯤ ꯁꯨꯝ ꯂꯩꯔꯦ ꯑꯣꯖꯥ꯫ ꯑꯁ, ꯃꯇꯝ ꯀꯨꯏꯅ ꯃꯇꯨꯡꯗ ꯐꯪꯅꯕꯅꯤ ꯑꯣꯖꯥꯁꯤꯀꯣ꯫ ꯅꯨꯡꯉꯥꯏꯔꯦ, ꯅꯨꯡꯉꯥꯏꯔꯦ꯫ ꯑꯩꯗꯤ ꯀꯅꯥꯅꯣ ꯋꯥꯔꯤ ꯁꯥꯏ? ꯑꯩ ꯇꯥꯃꯣ ꯃꯈꯣꯟ ꯃꯥꯜꯂꯦ꯫ ꯑꯩꯁꯦ ꯑꯩꯈꯣꯏꯒꯤ ꯏꯆꯟꯅꯨꯄꯤꯅꯦꯕꯀꯣ꯫ ꯃꯥ ꯁꯨꯝ ꯀꯩꯅꯣ ꯀꯥꯟ ꯇꯥꯕꯗꯨꯗ, ꯃꯥ ꯁꯨꯝ ꯃꯁꯛ ꯃꯥꯜꯂꯤꯅꯦ꯫ ꯑꯣ, ꯀꯣꯟꯖꯦꯡ ꯂꯩꯀꯥꯏ, ꯈ꯭ꯋꯥꯏ ꯃꯐꯝꯗ ꯀꯣꯟꯖꯦꯡ ꯂꯩꯀꯥꯏ꯫ ꯑꯩꯈꯣꯏꯒꯤ ꯀꯣꯟꯖꯦꯡ ꯂꯩꯀꯥꯏ ꯑꯗꯨꯝ ꯍꯥꯏ, ꯀꯣꯟꯖꯦꯡ ꯂꯩꯀꯥꯏꯒꯤꯅꯤ꯫ ꯃꯥ ꯄꯨꯂꯦꯇꯣꯜ ꯀꯣꯟꯖꯦꯡ ꯂꯩꯀꯥꯏ ꯍꯥꯏꯗꯦꯕ꯫ ꯍꯣꯏ꯫ ꯀꯣꯟꯖꯦꯡ ꯂꯩꯀꯥꯏ ꯍꯥꯏꯌꯦꯕ꯫ ꯑꯗꯨꯕꯨ ꯑꯩꯈꯣꯏꯒꯤ ꯀꯩꯅꯣꯁꯦ, ꯈꯨꯟꯒꯤ ꯃꯤꯡꯁꯦ, ꯀꯩꯅꯣꯗ, ꯀꯩꯅꯣ, ꯔꯦꯚꯤꯅ꯭ꯌꯨ ꯔꯤꯄꯣꯔꯠꯇꯗꯤ ꯀꯥꯗ꯭ꯔꯤꯕ꯫ ꯑꯗꯣ ꯃꯣꯏꯅ ꯀꯩꯅꯣ, ꯒꯣꯔꯃꯦꯟꯒꯤ ꯀꯩꯅꯣ ꯔꯤꯄꯣꯔꯠꯇ ꯃꯣꯏꯁꯦ, ꯑꯩꯈꯣꯏꯁꯦ ꯀꯩꯅꯣ, ꯑꯩꯈꯣꯏꯒꯤ ꯀꯩꯅꯣ ꯍꯥꯏꯅ ꯍꯥꯏ, ꯅꯌꯥꯒ꯭ꯔꯥꯝ ꯍꯥꯏꯅ ꯍꯥꯏꯌꯦꯕꯀꯣ꯫ ꯅꯌꯥꯒ꯭ꯔꯥꯝ꯫ ꯅꯌꯥꯒ꯭ꯔꯥꯝ꯫ ꯅꯌꯥꯒ꯭ꯔꯥꯝ ꯍꯥꯏꯗꯤ ꯈꯨꯅꯧ ꯍꯥꯏꯕꯒꯨꯝꯕꯅꯤ꯫ ꯈꯨꯅꯧ꯫ ꯈꯨꯅꯧ ꯍꯥꯏꯕꯒꯨꯝꯕꯅꯤ꯫ ꯑꯗꯣ ꯃꯁꯤꯗ ꯀꯣꯟꯖꯦꯡ ꯂꯩꯀꯥꯏꯗ ꯃꯩꯇꯩꯅ ꯇꯥꯔꯛꯈꯤꯕꯁꯤ ꯁꯦ, ꯀꯩꯅꯣꯁꯦ, ꯑꯩꯈꯣꯏꯒꯤ ꯆꯍꯤ 7 ꯂꯥꯛꯄꯁꯦ꯫ ꯆꯍꯤ 7, ꯍꯣꯏꯅꯦ, 1819ꯗꯒꯤꯅ꯫ 1819 ꯑꯗꯨꯋꯥꯏꯗꯀꯣ꯫ ꯑꯗꯨꯋꯥꯏꯗꯒꯤ ꯑꯗꯨꯝ ꯂꯩꯔꯛꯑꯦꯕ꯫ ꯑꯗꯨꯒꯤ ꯃꯃꯥꯡꯗꯒꯤ ꯑꯣꯏꯔꯝꯒꯗ꯭ꯔꯥ ꯍꯥꯏꯅ ꯈꯜꯂꯦ, ꯆꯍꯤ 200꯫ ꯆꯍꯤ 200 ꯀꯣ꯫ 200ꯃꯨꯛ ꯁꯨꯔꯦꯕ꯫ ꯑꯗꯨꯝ ꯂꯩꯔꯛꯑꯦꯕ, ꯑꯔꯤꯕ ꯈꯨꯟꯅꯦꯕ꯫ ꯑꯗꯨ ꯃꯁꯤ ꯑꯩꯈꯣꯏꯒꯤ ꯀꯁꯥꯔꯗ ꯂꯩꯕ ꯃꯩꯇꯩꯁꯤꯡꯒꯤ ꯋꯥꯔꯤꯁꯦ, ꯀꯩꯅꯣꯗ ꯑꯩꯈꯣꯏꯒꯤ, ꯀꯩꯅꯣ, ꯆꯍꯤ 7 ꯈꯨꯟꯇꯥꯛꯄꯗꯒꯤ ꯆꯦꯟꯈꯤꯕꯁꯨ ꯅꯠꯇꯕ, ꯍꯥꯟꯅ ꯅꯤꯡꯊꯧꯅ ꯂꯩꯔꯤꯉꯩꯗ ꯕꯤꯖꯤꯅꯦꯁ ꯀꯩꯅꯣ ꯇꯧꯔꯛꯄꯗꯒꯤ ꯂꯥꯛꯄꯗꯒꯤ, ꯏꯇꯤꯍꯥꯁꯇ ꯃꯗꯨꯒꯤ ꯀꯩꯅꯣ, ꯑꯗꯨꯒꯤꯁꯨ, ꯑꯗꯩꯁꯨ ꯌꯥꯎꯔꯤ꯫ ꯌꯥꯝ ꯃꯌꯦꯛ ꯂꯥꯅ ꯏꯅ ꯂꯩꯔꯤꯑꯕꯀꯣ꯫ ꯑꯗꯨꯅ ꯑꯩꯈꯣꯏꯒꯤ ꯂꯥꯏꯕꯛ ꯊꯤꯕꯅꯤ, ꯑꯩꯈꯣꯏꯒꯤ ꯀꯩꯅꯣꯁꯤ, ꯀꯩꯅꯣ, ꯕꯣꯔꯗꯔꯁꯦ ꯀꯩꯅꯣ, ꯖꯤꯔꯤꯕꯥꯝꯗ ꯂꯦꯞꯈꯤꯕꯁꯦ꯫ ꯑꯩꯈꯣꯏꯒꯤꯗꯤ ꯀꯩꯅꯣ, ꯕꯗꯔꯄꯨꯔ ꯐꯥꯎ ꯑꯣꯏꯕꯅꯦꯕ꯫ ꯀꯩꯅꯣꯗ, ꯕꯥꯁꯀꯟꯗꯤ, ꯃꯥꯅꯤ, ꯕꯥꯁꯀꯟꯗꯤ ꯃꯅꯥꯛꯇꯅꯦ꯫ ꯍꯧꯖꯤꯛꯁꯨ ꯃꯅꯤꯄꯨꯔ ꯄꯥꯔꯠ ꯑꯣꯏꯅ ꯀꯩꯅꯣ, ꯄꯣꯁ ꯑꯣꯐꯤꯁ ꯃꯃꯤꯡꯁꯦ ꯍꯥꯏꯔꯤꯑꯕ꯫ ꯀꯣꯟꯖꯦꯡ ꯂꯩꯀꯥꯏꯒꯤꯁꯦ ꯁꯤ ꯄꯔꯤꯡꯅꯤ, ꯂꯝꯕꯤꯒꯤꯗꯤ ꯏꯁꯤꯡꯗꯤ ꯑꯗꯨꯝ, ꯏꯁꯤꯡ ꯃꯔꯥꯡ ꯀꯥꯏꯔꯦ, ꯃꯩ ꯃꯔꯥꯡ ꯀꯥꯏꯔꯦ, ꯑꯗꯒꯤ ꯀꯔꯤ ꯍꯥꯏꯇꯥꯔꯦ, ꯂꯝꯕꯤ ꯐꯔꯦ, ꯁ꯭ꯀꯨꯜ ꯀꯔꯤ ꯀꯔꯤ ꯀꯣꯂꯦꯖ ꯃꯌꯥ ꯅꯛꯅ ꯂꯩꯔꯦ, ꯏꯅꯛ ꯅꯛꯅ ꯅꯦꯍꯔꯨ ꯀꯣꯂꯦꯖꯁꯨ ꯂꯩꯔꯦ, ꯑꯗꯒꯤ ꯁꯤꯜꯆꯔꯗ ꯇꯧꯔꯁꯨ ꯀꯥꯏꯗ꯭ꯔꯦ꯫ ꯑꯗꯒꯤ ꯖꯤꯔꯤꯕꯥꯝꯗꯒꯁꯨ ꯆꯠꯅꯔꯒ ꯇꯝꯅꯕꯒꯁꯨ ꯌꯥꯎ ꯃꯥꯜꯂꯦ ꯀꯣꯂꯦꯖ꯫ ꯃꯃꯥꯡꯉꯩꯗꯗꯤ ꯍꯥꯌꯔ ꯁꯦꯀꯦꯟꯗꯔꯤ꯫ ꯍꯥꯌꯔ ꯁꯦꯀꯦꯟꯗꯔꯤꯒꯁꯦ꯫ ꯑꯗꯨꯅꯤ, ꯑꯗꯨꯅ ꯑꯩꯅ ꯀꯣꯟꯖꯦꯡ ꯂꯩꯀꯥꯏꯗ ꯂꯥꯛꯆꯔꯒ, ꯀꯣꯟꯖꯦꯡ ꯂꯩꯀꯥꯏꯒꯤ, ꯀꯣꯟꯖꯦꯡ ꯂꯩꯀꯥꯏꯁꯤ ꯑꯩ ꯉꯁꯥꯏꯁꯨ ꯍꯥꯏꯖꯈ꯭ꯔꯦ, ꯑꯃꯨꯛꯀꯁꯨ ꯍꯥꯏꯖꯒꯦ꯫ ꯑꯩꯈꯣꯏꯒꯤ ꯖꯤꯔꯤꯕꯥꯝꯗꯒꯤ ꯆꯤꯡꯒꯣꯟ, ꯑꯍꯣ ꯑꯔꯥꯡ ꯆꯤꯡꯒꯣꯟ, ꯀꯤꯂꯣꯃꯤꯇꯔ 15 ꯔꯣꯝ ꯂꯥꯛꯑꯒ ꯍꯦꯛ ꯍꯥꯏꯊꯔꯛꯄꯒ ꯐꯨꯂꯦꯔꯇꯣꯜ ꯂꯩꯔꯦ꯫ ꯐꯨꯂꯦꯔꯇꯣꯜꯗꯒꯤ ꯑꯩꯈꯣꯏꯒꯤ ꯁꯤꯜꯆꯔ ꯆꯠꯄ ꯂꯝꯕꯤꯗ ꯀꯤꯂꯣꯃꯤꯇꯔ 1, ꯑꯃꯔꯣꯝꯗꯪ ꯑꯣꯏꯔꯤꯉꯩꯗ 1.5ꯒꯨꯝꯕ ꯑꯣꯏꯒꯗ꯭ꯔꯥ? ꯐꯨꯂꯦꯇꯣꯟꯗꯒꯤ ꯀꯤꯂꯣꯃꯤꯇꯔ 1.5꯫ 1.5 ꯍꯥꯏꯒꯠꯂꯛꯑꯦ꯫ ꯑꯗꯨꯒ ꯑꯗꯨꯗꯤ ꯅꯣꯡꯆꯨꯞ ꯄꯥꯡꯅ ꯂꯝꯕꯤ ꯑꯃ ꯂꯝꯈꯥꯏꯔꯒ ꯑꯗꯨꯝ ꯀꯣꯟꯖꯦꯡ ꯂꯩꯀꯥꯏ ꯃꯇꯣꯟꯗꯒꯤ, ꯍꯥꯏꯋꯦ ꯃꯇꯣꯟꯗꯒꯤ ꯍꯧꯔꯦ, ꯀꯤꯂꯣꯃꯤꯇꯔ 1ꯔꯣꯝ ꯂꯥꯛꯑꯦꯔꯒ ꯁꯤꯗꯒꯤ ꯆꯄ꯭ꯔꯧꯒꯗꯤ ꯂꯧꯕꯨꯛ ꯂꯝꯍꯥꯡ ꯈꯟꯅꯔꯤꯕ꯭ꯔꯥ? ꯂꯧꯕꯨꯛ ꯂꯝꯍꯥꯡ ꯃꯇꯦꯛ ꯑꯃꯈꯛ ꯈꯜꯂꯤ꯫ ꯑꯣ, ꯂꯧꯕꯨꯛ ꯂꯝꯍꯥꯡ ꯆꯄ꯭ꯔꯧ, ꯂꯧꯕꯨꯛ ꯂꯝꯍꯥꯡ ꯃꯇꯦꯛ ꯑꯃ ꯈꯜꯂꯒ ꯆꯄ꯭ꯔꯧ ꯍꯥꯏꯕ ꯃꯩꯇꯩ ꯈꯨꯡꯒꯪ ꯂꯩꯒꯅꯤ꯫ ꯆꯄ꯭ꯔꯧꯗꯨꯁꯨ ꯑꯩ ꯅꯣꯡꯃ ꯆꯠꯆꯒꯦ꯫ ꯑꯗ ꯌꯨꯝ 120 ꯍꯧꯖꯤꯛ ꯍꯧꯖꯤꯛ ꯂꯩꯔꯤꯕ ꯅꯍꯥꯔꯣꯜ ꯊꯕꯛ ꯏꯪꯈꯥꯡ ꯇꯧꯕ, ꯑꯇꯩ ꯊꯕꯛ ꯏꯪꯈꯥꯡ ꯇꯧꯗꯕꯁꯨ ꯃꯁꯥ ꯃꯁꯥꯒꯤ ꯕꯤꯖꯤꯅꯦꯁ ꯀꯔꯤ ꯀꯔꯤ ꯑꯗꯨꯝ ꯇꯧ꯫ ꯂꯣꯏꯅꯃꯛ ꯇꯧꯅꯔꯦ꯫ ꯃꯥꯅ ꯌꯨꯝꯂꯩ ꯀꯩꯔꯩꯁꯤ ꯌꯥꯝꯅ ꯃꯑꯣꯡ ꯇꯥꯅ ꯂꯩꯅꯩ꯫ ꯑꯗꯨꯅꯤ ꯑꯁꯤ ꯀꯣꯟꯖꯦꯡ ꯂꯩꯀꯥꯏꯁꯤ, ꯀꯣꯟꯖꯦꯡ ꯂꯩꯀꯥꯏꯒꯤ ꯃꯦꯟ ꯑꯦꯇ꯭ꯔꯦꯛꯁꯟꯁꯤ ꯍꯦꯛ ꯆꯪꯉꯛꯄꯒ ꯃꯅꯤꯄꯨꯔꯤ ꯒꯦꯁ ꯍꯥꯎꯁ ꯍꯥꯏꯅ ꯑꯩ ꯎꯠꯆꯈ꯭ꯔꯦ꯫ ꯃꯗꯨ ꯑꯍꯜ ꯂꯃꯟꯁꯤꯡꯅ, ꯑꯣꯖꯥ ꯇꯣꯅꯨ ꯕꯥꯕꯨ ꯖꯤꯔꯤꯕꯥꯝꯒꯤꯗꯤ ꯂꯩꯈꯤꯗ꯭ꯔꯦ꯫ ꯃꯥꯒ ꯃꯁꯛꯁꯨ ꯃꯥꯟꯅꯕ ꯑꯣꯖꯥ ꯕꯤꯅꯣꯗ, ꯂꯈꯤꯄꯨꯔꯒꯤ ꯑꯣꯖꯥ ꯕꯤꯅꯣꯗꯇꯤ ꯂꯩꯕꯤꯔꯤ ꯑꯩꯈꯣꯏꯒꯤ ꯏꯔꯛꯇ꯫ ꯑꯍꯟꯗꯤ ꯑꯣꯏꯔꯕꯅꯤꯅꯦ꯫ ꯑꯗꯣ ꯅꯍꯥꯟ ꯕꯣꯟ ꯇꯔꯥꯄꯨꯔꯒꯤ ꯕꯔꯥꯛ ꯀꯜꯆꯔꯦꯜ ꯐꯦꯁꯇꯤꯚꯦꯜꯗ ꯂꯥꯛꯄꯤꯔꯝꯃꯤ꯫ ꯁꯨꯃꯥꯏꯅ ꯇꯧꯗꯅ ꯀꯣꯟꯖꯦꯡ ꯂꯩꯀꯥꯏꯒꯤ ꯄꯥꯎꯗꯝꯁꯤ ꯑꯩ ꯃꯇꯥꯡ ꯑꯁꯤꯗ ꯑꯩ ꯂꯣꯏꯁꯤꯟꯖꯒꯦ꯫ ꯑꯗꯣ ꯑꯣꯖꯥ ꯗꯤꯂꯤꯞ ꯊꯦꯡꯅꯖꯗꯅ ꯑꯩꯈꯣꯏꯒꯤ ꯀꯣꯟꯖꯦꯡ ꯂꯩꯀꯥꯏꯒꯤ ꯑꯀꯨꯞꯄ ꯃꯔꯣꯜ ꯈꯔ ꯄꯥꯎꯗꯝꯕꯤꯕꯁꯦ ꯑꯣꯖꯥ ꯗꯤꯂꯤꯞ ꯊꯥꯒꯠꯆꯔꯤ꯫ ꯏꯅꯥꯎ ꯗꯦꯕꯦꯟꯕꯨꯁꯨ, ꯑꯩ ꯏꯅꯥꯎꯅꯨꯄꯥ ꯑꯃ ꯂꯩꯈꯤꯗ꯭ꯔꯦ, ꯃꯇꯝ ꯀꯨꯏꯅ ꯑꯩꯈꯣꯏꯒꯤ ꯑꯦꯒ꯭ꯔꯤ ꯑꯣꯐꯤꯁꯥꯔ ꯑꯣꯏꯗꯅ ꯁꯣꯝꯗ ꯂꯩꯔꯝꯕꯅꯤ, ꯐꯨꯂꯦꯇꯣꯟꯗ꯫ ꯑꯩꯒꯤ ꯀꯖꯤꯟ ꯑꯃ ꯕ꯭ꯔꯖꯆꯥꯟ ꯍꯥꯏꯗꯅ, ꯃꯥꯁꯨ ꯂꯩꯈꯤꯗ꯭ꯔꯦ꯫ ꯑꯣꯖꯥ ꯗꯤꯂꯤꯞ ꯊꯥꯒꯠꯆꯔꯤ꯫ Thank you, sir.